ꯑꯍꯥꯟꯕꯗ ꯃꯔꯨꯑꯣꯏꯕ ꯄꯥꯎ ꯄꯤꯖꯔꯤ꯫ ꯏꯝꯐꯥꯜ ꯖꯤꯔꯤꯕꯥꯝ ꯔꯦꯜꯋꯦꯒꯤ ꯏꯟꯐ꯭ꯔꯥꯁ꯭ꯇ꯭ꯔꯛꯆꯔ ꯐꯒꯠꯍꯟꯗꯨꯅ ꯑꯊꯨꯕ ꯃꯇꯝꯗ ꯄ꯭ꯔꯣꯖꯦꯛ ꯑꯁꯤ ꯂꯣꯏꯁꯤꯟꯗꯨꯅ ꯃꯤꯌꯥꯝꯗ ꯁꯤꯟꯅꯅꯕꯒꯤ ꯃꯇꯥꯡꯗ ꯋꯥ ꯈꯟꯅꯈ꯭ꯔꯦ꯫ Reconnaissance Mission to Chandel and Ukhrul on Abrogation of FMR ꯍꯥꯏꯕ ꯀꯦꯝꯄꯦꯟ ꯃꯅꯨꯡ ꯆꯟꯅ ꯕꯣꯔꯗꯔ ꯌꯦꯡꯁꯤꯟꯈ꯭ꯔꯦ꯫ PM Vishwakarma ꯁ꯭ꯀꯤꯝꯒꯤ ꯃꯇꯥꯡꯗ ꯈꯟꯅ ꯅꯩꯅꯕꯒꯤ ꯊꯧꯔꯝ KVK Bishnupur ꯎꯠꯂꯧꯗ ꯄꯥꯡꯊꯣꯛꯈ꯭ꯔꯦ꯫ ꯁꯦꯀ꯭ꯌꯨꯔꯤꯇꯤ ꯐꯣꯔꯁꯦꯁꯀꯤ ꯑꯣꯄꯔꯦꯁꯟꯁꯤꯡꯗ ꯕꯣꯝ ꯌꯥꯎꯅ ꯈꯨꯠꯂꯥꯏ ꯀꯌꯥ ꯐꯥꯒꯠꯄ ꯉꯝꯈ꯭ꯔꯦ꯫ ꯄꯨꯂꯤꯁꯅ ꯀꯛꯆꯤꯡ ꯌꯨꯀꯣ ꯕꯦꯡꯛ ꯂꯨꯠ ꯇꯧꯕꯗ ꯆꯦꯟꯅꯕ ꯃꯤꯑꯣꯏ ꯐꯥꯔꯦ꯫ ꯑꯃꯗꯤ ꯍꯧꯈꯤꯕ ꯄꯨꯡ 24ꯗꯁꯨ ꯑꯅꯧꯕ ꯄꯣꯖꯤꯇꯤꯚ ꯀꯦꯁ 60, ꯑꯄꯨꯟꯕ ꯗꯦꯡꯒꯤꯒꯤ ꯄꯣꯖꯤꯇꯤꯚ ꯀꯦꯁ 1,783 ꯁꯨꯈ꯭ꯔꯦ꯫ ꯈꯨꯔꯨꯝꯖꯔꯤ꯫ ꯃꯃꯤ ꯇꯤꯚꯤꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯚꯤꯛꯇꯣꯔꯤꯌꯥ ꯁꯥꯏꯈꯣꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯆꯤꯐ ꯃꯤꯅꯤꯁꯇꯔ ꯑꯦꯟ ꯕꯤꯔꯦꯟꯅ ꯅꯣꯔꯊ ꯐ꯭ꯔꯣꯟꯇꯤꯌꯔ ꯔꯦꯜꯋꯦꯒꯤ ꯆꯤꯐ ꯑꯦꯗꯃꯤꯅꯤꯁꯇ꯭ꯔꯦꯇꯤꯚ ꯑꯣꯐꯤꯁꯔ ꯍꯤꯇꯦꯟꯗ꯭ꯔ ꯒꯣꯌꯜꯒ ꯆꯤꯐ ꯃꯤꯅꯤꯁꯇꯔꯒꯤ ꯕꯪꯒ꯭ꯂꯣꯗ ꯎꯅꯈ꯭ꯔꯦ꯫ ꯎꯅꯕ ꯑꯗꯨꯗ ꯃꯅꯤꯄꯨꯔꯗ ꯔꯦꯜꯋꯦ ꯂꯝꯕꯤ ꯑꯃꯗꯤ ꯃꯁꯤꯒꯤ ꯏꯟꯐ꯭ꯔꯥꯁ꯭ꯇ꯭ꯔꯛꯆꯔꯁꯤꯡ ꯅꯤꯡꯊꯤꯅ ꯐꯒꯠꯍꯟꯗꯨꯅ ꯑꯊꯨꯕ ꯃꯇꯝꯗ ꯄ꯭ꯔꯣꯖꯦꯛ ꯑꯁꯤ ꯂꯣꯏꯁꯤꯟꯗꯨꯅ ꯃꯤꯌꯥꯝꯗ ꯁꯤꯟꯅꯅꯕꯒꯤ ꯃꯇꯥꯡꯗ ꯋꯥ ꯈꯟꯅꯈꯤ ꯍꯥꯏꯔꯤ꯫ ꯄꯟꯕ ꯌꯥꯏ, ꯏꯝꯐꯥꯜ ꯖꯤꯔꯤꯕꯥꯝ ꯔꯦꯜꯋꯦ ꯂꯥꯏꯟ ꯑꯁꯤꯅ ꯅꯣꯔꯊ ꯏꯁꯇꯔꯟ ꯔꯤꯖꯟꯁꯤꯡ ꯁꯝꯍꯟꯕꯇ ꯅꯠꯇꯅ ꯏꯟꯗꯤꯌꯟ ꯔꯦꯜꯋꯦꯅ ꯔꯤꯖꯟ ꯑꯁꯤꯕꯨ ꯑꯅꯧꯕ ꯃꯥꯏꯑꯣꯟ ꯑꯃꯗ ꯄꯨꯔꯛꯅꯕ ꯍꯣꯠꯅꯕ ꯃꯥꯏꯜꯁ꯭ꯇꯣꯟ ꯑꯃꯅꯤ꯫ ꯏꯝꯐꯥꯜ ꯖꯤꯔꯤꯕꯥꯝ ꯀꯅꯦꯛꯇꯤꯕꯤꯇꯤ ꯄ꯭ꯔꯣꯖꯦꯛ ꯑꯁꯤ ꯕꯣꯔꯗꯔ ꯀꯟꯇꯦꯛꯁ ꯌꯦꯡꯂꯒ ꯌꯥꯝꯅ ꯃꯔꯨꯑꯣꯏꯕ ꯑꯃꯗꯤ ꯔꯤꯖꯟ ꯑꯁꯤꯒꯤ ꯆꯥꯎꯈꯠ ꯊꯧꯔꯥꯡꯗ ꯑꯆꯧꯕ ꯊꯧꯗꯥꯡ ꯂꯧꯈꯠꯀꯗꯧꯔꯤꯕ ꯄ꯭ꯔꯣꯖꯦꯛ ꯑꯃꯅꯤ꯫ ꯅꯣꯔꯊ ꯏꯁ꯭ꯠ ꯁ꯭ꯇꯦꯠꯁꯤꯡꯒꯤ ꯀꯦꯄꯤꯇꯦꯜꯁꯤꯡ ꯁꯦꯝꯒꯠꯀꯗꯧꯔꯤꯕ ꯄ꯭ꯔꯣꯖꯦꯛ ꯑꯁꯤꯒꯤ ꯃꯄꯨꯡ ꯑꯣꯏꯕ ꯀꯝꯄꯣꯅꯦꯟꯠꯁꯤꯡ, ꯃꯔꯨꯑꯣꯏꯅ ꯇꯅꯦꯜ ꯑꯃꯗꯤ ꯑꯦꯁꯤꯌꯥꯗ ꯈ꯭ꯋꯥꯏꯗꯒꯤ ꯋꯥꯡꯕ ꯔꯦꯜꯋꯦ ꯕ꯭ꯔꯤꯖ ꯑꯣꯏꯒꯗꯧꯔꯤꯕ ꯅꯣꯅꯦ ꯗꯤꯁꯇ꯭ꯔꯤꯛꯇ ꯁꯥꯔꯤꯕ ꯊꯣꯡ ꯑꯁꯤꯒꯤ ꯑꯌꯥꯝꯕ ꯁꯔꯨꯛꯁꯤꯡ ꯁꯥꯕ ꯂꯣꯏꯁꯤꯜꯂꯛꯂꯦ꯫ ꯏꯝꯐꯥꯜ ꯖꯤꯔꯤꯕꯥꯝ ꯔꯦꯜꯋꯦ ꯄ꯭ꯔꯣꯖꯦꯛ ꯑꯁꯤꯗ ꯀꯤꯂꯣꯃꯤꯇꯔ 61 ꯍꯦꯟꯅ ꯁꯥꯡꯕ ꯇꯅꯦꯜꯁꯤꯡ, ꯑꯆꯧꯕ ꯊꯣꯡ 11 ꯑꯃꯁꯨꯡ ꯊꯣꯡ ꯃꯆꯥ 137ꯁꯤꯡ ꯁꯥꯕ ꯂꯣꯏꯁꯤꯜꯂꯛꯂꯦ ꯍꯥꯏꯅ ꯅꯣꯔꯊ ꯏꯁ꯭ꯠ ꯐ꯭ꯔꯣꯟꯇꯤꯌꯔ ꯔꯦꯜꯋꯦꯒꯤ ꯑꯣꯐꯤꯁꯤꯌꯦꯜ ꯑꯃꯅ ꯐꯣꯡꯗꯣꯔꯛꯂꯤ꯫ ꯅꯥꯒꯥꯒꯤ ꯁ꯭ꯇꯨꯗꯦꯟꯠ ꯕꯣꯗꯤꯁꯤꯡꯅ ꯇꯦꯡꯅꯧꯄꯜ ꯏꯟꯇꯔꯅꯦꯁꯅꯦꯜ ꯕꯣꯔꯗꯔ ꯆꯠꯇꯨꯅ ꯌꯦꯡꯁꯤꯜꯂꯨꯔꯦ, ꯂꯣꯏꯅꯅ ꯅꯥꯒꯥꯁꯤꯡꯒꯤ ꯂꯝ ꯃꯇꯝ ꯄꯨꯝꯕꯗ ꯉꯥꯛꯇꯨꯅ ꯊꯝꯒꯅꯤ ꯍꯥꯏꯈ꯭ꯔꯦ꯫ Naga Students Federation, NSF, All Naga Students Association Manipur, ANSAM, ꯑꯃꯗꯤ ꯅꯥꯒꯥ ꯁ꯭ꯇꯨꯗꯦꯟꯠ ꯌꯨꯅꯤꯌꯟ ꯆꯥꯟꯗꯦꯜ, NSUCꯅ ꯃꯈꯣꯏꯒ ꯈꯨꯠꯁꯝꯅꯔꯤꯕ ꯌꯨꯅꯤꯠꯁꯤꯡꯒ ꯄꯟꯗꯨꯅ ꯉꯔꯥꯡ ꯇꯦꯡꯅꯧꯄꯜ ꯖꯤꯂꯥꯒꯤ ꯏꯟꯇꯔꯅꯦꯁꯅꯦꯜ ꯕꯣꯔꯗꯔꯗ ꯂꯩꯕ ꯅꯥꯒꯥꯒꯤ ꯈꯨꯜꯁꯤꯡ ꯆꯠꯇꯨꯅ ꯌꯦꯡꯁꯤꯜꯂꯨꯔꯦ ꯍꯥꯏꯅ ꯁꯣꯔꯁꯅ ꯍꯥꯏꯔꯤ꯫ ꯈꯣꯡꯆꯠ ꯑꯁꯤ ꯁꯔꯀꯥꯔꯅ ꯏꯟꯗꯣ ꯃ꯭ꯌꯥꯟꯃꯥꯔ ꯕꯣꯔꯗꯔ ꯁꯝꯕꯜ ꯈꯥꯕꯒ ꯃꯔꯤ ꯂꯩꯅꯕ ꯈꯣꯡꯆꯠꯅꯤ ꯍꯥꯏꯔꯤ꯫ NSFꯅ ꯁꯤꯟꯈꯤꯕ ꯈꯣꯡꯆꯠ ꯑꯗꯨꯒꯤ ꯄꯥꯟꯗꯝꯗꯤ Safeguarding Naga Homeland, Breaking Barriers and Shadow Lines ꯍꯥꯏꯕꯅꯤ꯫ ꯈꯣꯡꯆꯠ ꯑꯁꯤ ꯑꯣꯛꯇꯣꯕꯔ 21ꯗꯒꯤ 25 ꯐꯥꯎꯕ ꯆꯠꯊꯔꯤꯕ Reconnaissance Missions to Chandel and Ukhrul on Abrogation of FMR ꯍꯥꯏꯕ ꯀꯦꯝꯄꯦꯟ ꯑꯗꯨꯒꯤ ꯁꯔꯨꯛ ꯑꯃꯅꯤ꯫ ꯍꯥꯏꯔꯤꯕ ꯒ꯭ꯔꯨꯞ ꯑꯁꯤꯅ ꯅꯣꯡꯈꯥꯝ ꯁꯇꯥꯡ ꯚꯤꯂꯦꯖꯀꯤ ꯃꯅꯥꯛꯇ ꯂꯩꯕ ꯕꯣꯔꯗꯔ ꯄꯤꯂꯔ ꯅꯝꯕꯔ 82ꯗ ꯆꯠꯇꯨꯅ ꯅꯤꯡꯈꯥꯝ ꯁꯇꯥꯡ ꯑꯃꯗꯤ ꯆꯣꯛꯇꯣꯡ ꯈꯨꯜꯁꯤꯡꯗ ꯂꯨꯆꯤꯡꯕꯁꯤꯡꯒ ꯐꯝꯃꯤꯟꯅꯗꯨꯅ ꯋꯥꯔꯤ ꯋꯥꯇꯥꯏ ꯁꯥꯃꯤꯟꯅꯈꯤ ꯍꯥꯏꯔꯤ꯫ ꯆꯣꯛꯇꯣꯡ ꯚꯤꯂꯦꯖꯀꯤ ꯆꯦꯌꯔꯃꯦꯟ ꯄꯤꯇꯔꯅ ꯃꯈꯣꯏꯒꯤ ꯈꯨꯡꯒꯪ ꯑꯁꯤꯗ ꯍꯧꯖꯤꯛ ꯔꯤꯐ꯭ꯌꯨꯖꯤ 690 ꯂꯩ, ꯃꯁꯤꯒꯤ ꯃꯅꯨꯡꯗ 290 ꯈꯛꯇꯃꯛ ꯕꯥꯏꯑꯣꯃꯦꯇ꯭ꯔꯤꯛ ꯚꯦꯔꯤꯐꯤꯀꯦꯁꯟ ꯄꯤꯈ꯭ꯔꯦ ꯍꯥꯏꯔꯛꯂꯤ꯫ ꯃꯍꯥꯛꯅ ꯃꯈꯥ ꯇꯥꯅ ꯔꯤꯐ꯭ꯌꯨꯖꯤꯅ ꯈꯨꯡꯒꯪ ꯑꯁꯤꯒꯤ ꯃꯤꯒꯤ ꯃꯁꯤꯡꯗꯒꯤ ꯁꯔꯨꯛ ꯑꯅꯤ ꯍꯦꯜꯂꯤ ꯍꯥꯏꯔꯤ꯫ NSFꯀꯤ ꯄ꯭ꯔꯦꯁꯤꯗꯦꯟꯠ ꯃꯦꯗꯣꯕꯤꯔꯤꯅ ꯈꯨꯟꯖꯥꯁꯤꯡꯗ ꯂꯝ ꯑꯁꯤ ꯅꯥꯒꯥ ꯃꯤꯌꯥꯝꯒꯤꯅꯤ, ꯀꯅꯥꯒꯨꯝꯕ ꯑꯇꯣꯞꯄ ꯄꯥꯔꯇꯤ ꯑꯃꯠꯇꯅ ꯃꯨꯟꯗꯨꯅ ꯂꯧꯈꯤꯕ ꯌꯥꯔꯣꯏ ꯍꯥꯏꯕꯒꯤ ꯊꯥꯖꯕ ꯄꯤꯔꯝꯃꯤ ꯍꯥꯏꯔꯤ꯫ NSFꯅ ꯅꯥꯒꯥꯁꯤꯡꯒꯤ ꯃꯍꯩꯔꯣꯏꯗꯒꯤ ꯂꯩꯔꯛꯂꯕ ꯂꯝ ꯀꯅꯥꯗꯁꯨ ꯄꯤꯊꯣꯛꯂꯣꯏ, ꯃꯈꯣꯏꯅ ꯃꯁꯤꯒꯤꯗꯃꯛ ꯈꯨꯟꯖꯥꯁꯤꯡꯗ ꯑꯉꯝꯕ ꯃꯇꯦꯡ ꯇꯧꯒꯅꯤ ꯍꯥꯏꯈꯤ꯫ ꯁꯇꯥꯡ ꯚꯤꯂꯦꯖꯀꯤ ꯆꯦꯌꯔꯃꯦꯟ ꯗꯥꯡꯁꯥꯋꯥ ꯃꯣꯐꯥꯝꯅ ꯕꯣꯔꯗꯔ ꯁꯝꯕꯜ ꯈꯥꯕꯒꯤ ꯏꯁꯨꯗ ꯃꯈꯣꯏꯅ ꯋꯥ ꯑꯃꯠꯇ ꯍꯥꯏꯕ ꯉꯝꯖꯗ꯭ꯔꯕꯁꯨ, ꯌꯨꯅꯥꯏꯇꯦꯗ ꯅꯥꯒꯥ ꯀꯥꯎꯟꯁꯤꯜ ꯑꯃꯗꯤ ꯃꯍꯩꯔꯣꯏꯒꯤ ꯕꯣꯗꯤꯁꯤꯡꯅ ꯃꯈꯣꯏꯒꯤ ꯑꯅꯤꯡꯕ ꯑꯄꯥꯝꯕ ꯁꯧꯒꯠꯄꯤꯒꯅꯤ ꯊꯥꯖꯩ ꯍꯥꯏꯅ ꯐꯣꯡꯗꯣꯔꯛꯈꯤ ꯍꯥꯏꯔꯤ꯫ NSUC president ꯔꯨꯋꯥꯡꯂꯥꯔ ꯑꯦꯂꯤ ꯑꯅꯥꯜꯅ NSFꯕꯨ ꯕꯣꯔꯗꯔ ꯐꯦꯟꯁꯤꯡꯒꯤ ꯋꯥꯊꯣꯛ ꯑꯁꯤꯗ ꯃꯤꯠꯌꯦꯡ ꯆꯪꯁꯤꯟꯕꯤꯒꯅꯤ ꯑꯃꯗꯤ ꯆꯥꯟꯗꯦꯜ ꯑꯃꯗꯤ ꯃꯅꯤꯄꯨꯔꯗ ꯂꯩꯕ ꯅꯥꯒꯥ ꯃꯍꯩꯔꯣꯏꯒꯤ ꯕꯣꯗꯤꯁꯤꯡꯗ ꯄꯥꯡꯒꯜ ꯍꯥꯞꯄꯤꯕꯗꯒꯤ ꯊꯥꯒꯠ ꯋꯥ ꯐꯣꯡꯗꯣꯔꯛꯈꯤ ꯍꯥꯏꯔꯤ꯫ ꯑꯦꯂꯤ ꯑꯅꯥꯜꯅ ꯁꯔꯀꯥꯔ FMR ꯍꯟꯗꯣꯛꯄꯒ ꯑꯃꯗꯤ ꯕꯣꯔꯗꯔ ꯁꯝꯕꯜ ꯊꯥꯖꯤꯟꯕꯒꯤ ꯄꯣꯂꯤꯁꯤꯅ ꯅꯥꯒꯥꯁꯤꯡꯕꯨ ꯃꯆꯦꯠ ꯇꯥꯍꯜꯂꯛꯀꯅꯤ꯫ ꯅꯥꯒꯥꯒꯤ ꯃꯤꯑꯣꯏꯁꯤꯡꯅ ꯕꯣꯔꯗꯔ ꯁꯝꯕꯜ ꯈꯥꯕ ꯀꯩꯗꯧꯅꯨꯡꯗꯁꯨ ꯑꯌꯥꯕ ꯄꯤꯔꯣꯏ ꯍꯥꯏꯔꯤ꯫ ꯎꯈ꯭ꯔꯨꯜꯗ ꯑꯍꯤꯡ ꯑꯃ ꯂꯩꯔꯨꯔꯕ ꯃꯇꯨꯡꯗ NSF ꯑꯃꯗꯤ ꯑꯟꯁꯝꯅ ꯁꯒꯣꯜꯁꯦꯟ ꯅꯨꯃꯤꯠꯇ ꯎꯈ꯭ꯔꯨꯜ ꯑꯃꯗꯤ ꯀꯥꯝꯖꯣꯡ ꯖꯤꯂꯥꯗ ꯂꯩꯕ ꯑꯇꯣꯞꯄ ꯕꯣꯔꯗꯔ ꯚꯤꯂꯦꯖꯁꯤꯡ ꯆꯠꯇꯨꯅ ꯐꯦꯟꯁꯤꯡ ꯇꯧꯕ ꯃꯐꯝꯁꯤꯡ ꯅꯩꯅꯒꯅꯤ ꯍꯥꯏꯅ ꯄꯥꯎꯒꯤ ꯁꯣꯔꯁꯅ ꯃꯈꯥ ꯇꯥꯔꯤ꯫ PM Vishwakarma ꯁ꯭ꯀꯤꯝ ꯑꯁꯤꯒꯤ ꯃꯇꯥꯡꯗ ꯀꯔꯤꯅꯣ ꯈꯪꯃꯤꯟꯅꯅꯕ ꯑꯃꯗꯤ ꯃꯁꯥ ꯃꯁꯥꯒꯤ ꯄꯥꯝꯖꯕ ꯁꯤꯟꯐꯝꯁꯤꯡꯗ ꯁ꯭ꯀꯤꯝ ꯑꯁꯤꯒꯤ ꯀꯥꯟꯅꯕ ꯂꯧꯅꯅꯕ ꯄꯨꯟꯅ ꯈꯪꯃꯤꯟꯅꯕꯒꯤ ꯊꯧꯔꯝ ꯑꯃ ꯉꯁꯤ ꯀ꯭ꯔꯤꯁꯤ ꯕꯤꯒ꯭ꯌꯥꯟ ꯀꯦꯟꯗ꯭ꯔ, KVK, Bishnupur ꯎꯂꯧꯗ ꯄꯥꯡꯊꯣꯛꯈ꯭ꯔꯦ꯫ KVK Bishnupur ꯎꯂꯧꯗ ꯁꯤꯟꯗꯨꯅ ꯉꯁꯤ ꯍꯧꯗꯣꯛꯈꯤꯕ ꯊꯧꯔꯝꯗ ꯕꯤꯁꯅꯨꯄꯨꯔ ꯗꯤꯁꯇ꯭ꯔꯤꯛꯀꯤ ꯂꯤꯗ district manager Y Ibochou, X union minister and X deputy CMꯁꯨ ꯑꯣꯏꯔꯝꯕ, KVK Bishnupur ꯆꯦꯌꯔꯃꯦꯟꯁꯨ ꯑꯣꯏꯔꯤꯕ ꯄꯗꯃ ꯁ꯭ꯔꯤ ꯊꯧꯅꯥꯎꯖꯝ ꯆꯥꯎꯕ, DIC ꯕꯤꯁꯅꯨꯄꯨꯔꯒꯤ ꯖꯦꯅꯔꯦꯜ ꯃꯦꯅꯦꯖꯔ ꯑꯍꯩꯕꯝ ꯂꯣꯀꯦꯟ, ꯅꯦꯁꯅꯦꯜ ꯁ꯭ꯀꯤꯜ ꯀꯣꯔꯄꯣꯔꯦꯁꯟꯒꯤ ꯁ꯭ꯇꯦꯠ ꯑꯦꯡꯒꯦꯖꯃꯦꯟꯠ ꯑꯣꯐꯤꯁꯔ ꯃꯁꯣꯠꯃꯤ ꯆꯤꯃꯤꯛ, KVK ꯕꯤꯁꯅꯨꯄꯨꯔꯒꯤ senior scientist and head doctor Kh Brajamani ꯃꯩꯇꯩꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯑꯈꯪ ꯑꯍꯩꯁꯤꯡꯅ PM Vishwakarma ꯁ꯭ꯀꯤꯝ ꯀꯔꯤꯅꯣ ꯑꯃꯗꯤ ꯃꯇꯧ ꯀꯔꯝꯅ ꯁ꯭ꯀꯤꯝ ꯑꯁꯤꯒꯤ ꯀꯥꯟꯅꯕ ꯂꯧꯒꯅꯤ ꯍꯥꯏꯕꯒꯤ ꯃꯇꯥꯡꯗ ꯁꯨꯒꯥꯏꯅ ꯋꯥ ꯉꯥꯡꯗꯨꯅ ꯁꯔꯨꯛ ꯌꯥꯈꯤꯕ ꯃꯤꯌꯥꯝꯗ ꯄꯨꯟꯅ ꯈꯪꯃꯤꯟꯅꯈꯤ꯫ KVK ꯕꯤꯁꯅꯨꯄꯨꯔꯒꯤ ꯆꯦꯌꯔꯃꯦꯟꯁꯨ ꯑꯣꯏꯔꯤꯕ ꯄꯗꯃ ꯁ꯭ꯔꯤ ꯊꯧꯅꯥꯎꯖꯝ ꯆꯥꯎꯕꯅ ꯐꯣꯡꯗꯣꯛꯈꯤꯕꯗ, ꯑꯩꯈꯣꯏ ꯑꯩꯈꯣꯏꯅ ꯄꯥꯝꯖꯔꯨꯕ ꯑꯃꯗꯤ ꯄꯥꯝꯖꯕ ꯁꯤꯟꯐꯝꯁꯤꯡꯗ ꯃꯤꯄꯨꯝ ꯈꯨꯗꯤꯡꯃꯛ ꯂꯣꯏꯅ ꯁꯔꯀꯥꯔꯒꯤ ꯊꯕꯛ ꯐꯪꯒꯗꯕ ꯅꯠꯇꯦ꯫ ꯈ꯭ꯋꯥꯏꯗꯒꯤ ꯃꯔꯨ ꯑꯣꯏꯕꯗꯤ ꯁꯦꯜꯐ ꯑꯦꯝꯄ꯭ꯂꯣꯏꯗ ꯇꯧꯖꯗꯨꯅ ꯍꯤꯡꯅꯕ ꯍꯣꯠꯅꯕ ꯑꯁꯤ ꯌꯥꯝꯅ ꯇꯉꯥꯏ ꯐꯗꯦ꯫ ꯃꯍꯥꯛꯅ ꯍꯥꯏ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯅꯣꯡꯃꯗꯤ ꯁꯣꯏꯗꯅ ꯂꯣꯏꯗꯨꯅ ꯏꯔꯥꯡ ꯏꯪ ꯇꯞꯄ ꯇꯪꯗꯨ ꯂꯩꯇꯥꯕ ꯍꯥꯏꯕꯗꯨ ꯂꯥꯛꯂꯒꯅꯤ ꯍꯥꯏꯔꯗꯨꯅ ꯁꯦꯀꯦꯟ ꯋꯥꯔꯜ ꯋꯥꯔ ꯐꯥꯎꯕ ꯂꯣꯏꯕ ꯉꯥꯏꯕꯗꯨꯅꯤ꯫ ꯑꯗꯨꯅ ꯏꯔꯥꯡ ꯑꯁꯤ ꯍꯦꯛ ꯂꯣꯏꯈꯤꯕꯒ ꯁꯦꯟꯃꯤꯠꯂꯣꯟ ꯐꯒꯠꯍꯟꯅꯕ ꯑꯩꯈꯣꯏ ꯈꯨꯗꯤꯡꯃꯛꯅ ꯈꯟꯅꯗꯕ ꯌꯥꯗꯦ ꯍꯥꯏꯗꯨꯅ ꯄ꯭ꯔꯥꯏꯝ ꯃꯤꯅꯤꯁꯇꯔꯅ ꯄꯥꯝꯖꯕꯗꯤ ꯊꯕꯛ ꯄꯤꯕꯗꯨꯅꯤ꯫ ꯑꯗꯨꯅ ꯗꯤꯔꯦꯛ ꯅꯠꯇ꯭ꯔꯒ ꯏꯟꯗꯤꯔꯦꯛ ꯑꯣꯏꯅ ꯃꯤꯄꯨꯝ ꯈꯨꯗꯤꯡꯃꯛ ꯊꯕꯛ ꯑꯣꯏꯕ ꯌꯥꯗꯕꯅ ꯏꯁꯥꯅ ꯏꯁꯥꯕꯨ ꯊꯕꯛ ꯄꯤꯖꯗꯨꯅ ꯁꯦꯟꯃꯤꯠꯂꯣꯟ ꯐꯒꯠꯍꯟꯅꯕ ꯉꯝꯕ ꯃꯤꯑꯣꯏꯕ ꯑꯃꯃꯝ ꯑꯣꯏꯅꯕ ꯍꯣꯠꯅꯃꯤꯟꯅꯁꯤ ꯍꯥꯏꯈꯤ꯫ ꯁꯦꯀ꯭ꯌꯨꯔꯤꯇꯤ ꯐꯣꯔꯁꯅ ꯊꯧꯕꯥꯜ ꯗꯤꯁꯇ꯭ꯔꯤꯛꯀꯤ ꯀ꯭ꯋꯥꯔꯣꯛ ꯃꯔꯤꯡ ꯈꯨꯜꯗ ꯊꯤꯕ ꯍꯨꯝꯕꯒꯤ ꯊꯕꯛ ꯆꯠꯊꯕꯗ ꯕꯣꯝ ꯌꯥꯎꯅ ꯈꯨꯠꯁꯨ ꯈꯨꯠꯂꯥꯏ ꯐꯥꯒꯠꯄ ꯉꯝꯂꯦ ꯍꯥꯏꯔꯤ꯫ ꯄꯨꯂꯤꯁꯀꯤ ꯄꯥꯎꯒꯤ ꯃꯇꯨꯡ ꯏꯟꯅ ꯐꯥꯒꯠꯂꯕ ꯄꯣꯠꯂꯝꯁꯤꯡ ꯑꯗꯨꯗꯤ ꯃꯦꯒꯥꯖꯤꯟꯒ ꯂꯣꯏꯅꯅ 9mm pistol country ꯃꯦꯗ ꯑꯃ, SBBL ꯑꯃ, ꯇ꯭ꯌꯨꯕ ꯂꯣꯟꯆꯤꯡ ꯑꯅꯤ, 36 HE hand grenade ꯑꯅꯤ, ꯏꯟꯁꯥꯁ ꯃꯦꯒꯥꯖꯤꯟ ꯑꯃ, 12 ꯕꯣꯔ ꯀꯥꯔꯇ꯭ꯔꯤꯖ ꯑꯍꯨꯝ, 9mmꯒꯤ ꯀꯥꯞꯄ ꯌꯥꯔꯤꯕ ꯃꯔꯨ ꯑꯍꯨꯝ, 7.62mm empty case 10 ꯑꯃꯗꯤ ꯕꯥꯎꯐꯦꯡ ꯔꯦꯗꯤꯑꯣꯅꯤ ꯍꯥꯏꯔꯤ꯫ ꯑꯁꯥꯝ ꯔꯥꯏꯐꯜ ꯑꯃꯁꯨꯡ ꯃꯅꯤꯄꯨꯔ ꯄꯨꯂꯤꯁꯀꯤ ꯑꯄꯨꯟꯕ ꯇꯤꯝ ꯑꯃꯅ ꯆꯨꯔꯆꯥꯟꯄꯨꯔ ꯑꯃꯁꯨꯡ ꯆꯥꯟꯗꯦꯜ ꯗꯤꯁꯇ꯭ꯔꯤꯛꯀꯤ ꯃꯐꯝ ꯈꯔꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯑꯁꯥꯝ ꯔꯥꯏꯐꯜꯁꯀꯤ PROꯅ ꯊꯥꯗꯣꯔꯛꯄ ꯆꯦꯔꯣꯜ ꯑꯃꯗ ꯁꯦꯀ꯭ꯌꯨꯔꯤꯇꯤꯒꯤ ꯑꯄꯨꯟꯕ ꯇꯤꯝꯅ ꯍꯧꯈꯤꯕ ꯇꯥꯡ 22ꯗ ꯆꯨꯔꯆꯥꯟꯄꯨꯔ ꯗꯤꯁꯇ꯭ꯔꯤꯛꯀꯤ ꯊꯔꯣꯏꯂꯣꯛ ꯑꯦꯔꯤꯌꯥꯗ ꯊꯤꯕ ꯍꯨꯝꯕꯒꯤ ꯊꯕꯛ ꯆꯠꯊꯕꯗ ꯀꯟꯇ꯭ꯔꯤ ꯃꯦꯗ ꯄꯣꯝꯄꯤ ꯃꯣꯔꯇꯥꯔ ꯑꯅꯤ, ꯀꯟꯇ꯭ꯔꯤ ꯃꯦꯗ ꯄꯤꯁꯇꯣꯜ ꯑꯃ, ꯍꯦꯟ ꯒ꯭ꯔꯦꯅꯦꯗ ꯑꯃꯗꯤ ꯅꯣꯡꯃꯩ ꯃꯔꯨꯅꯆꯤꯡꯕ ꯈꯨꯠꯁꯨ ꯈꯨꯠꯂꯥꯏꯁꯤꯡ ꯐꯥꯒꯠꯄ ꯉꯝꯈꯤ ꯍꯥꯏꯔꯤ꯫ ꯑꯀꯛꯅꯕ ꯄꯥꯎ ꯑꯃ ꯐꯪꯕꯗꯒꯤ ꯑꯁꯥꯝ ꯔꯥꯏꯐꯜꯁ ꯑꯃꯗꯤ ꯃꯅꯤꯄꯨꯔ ꯄꯨꯂꯤꯁꯀꯤ ꯇꯤꯝ ꯑꯃꯅ ꯗꯤꯁꯇ꯭ꯔꯤꯛ ꯑꯁꯤꯒꯤ ꯂꯝꯗꯥꯡ ꯚꯤꯂꯦꯖꯇ ꯊꯤꯕ ꯍꯨꯝꯕꯒꯤ ꯊꯕꯛ ꯆꯠꯊꯕꯗ .303 ꯔꯥꯏꯐꯜ ꯑꯃ, ꯁꯤꯡꯒꯜ ꯕꯦꯔꯦꯜ ꯔꯥꯏꯐꯜ ꯑꯃ ꯐꯥꯒꯠꯄ ꯉꯝꯈꯤ ꯍꯥꯏꯔꯤ꯫ ꯅꯥꯀꯜ ꯑꯃꯔꯣꯝꯗ ꯁ꯭ꯇꯦꯠ ꯑꯁꯤꯗ ꯍꯧꯈꯤꯕ ꯄꯨꯡ 24 ꯑꯁꯤꯗ ꯄꯥꯝꯗꯕ ꯊꯧꯗꯣꯛꯁꯤꯡ ꯊꯣꯛꯈꯤꯕꯒꯤ ꯄꯥꯎꯗꯤ ꯂꯩꯇꯦ꯫ ꯁꯦꯀ꯭ꯌꯨꯔꯤꯇꯤ ꯐꯣꯔꯁꯁꯤꯡꯅ ꯏꯔꯥꯡ ꯊꯣꯛꯄ ꯌꯥꯕ ꯆꯤꯡ ꯑꯃꯁꯨꯡ ꯇꯝꯄꯥꯛꯀꯤ ꯃꯐꯝꯁꯤꯡꯗ ꯊꯤꯕ ꯍꯨꯝꯕꯒꯤ ꯊꯕꯛ ꯂꯦꯞꯇꯅ ꯆꯠꯊꯔꯤ ꯍꯥꯏꯅ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯅ ꯍꯥꯏꯔꯤ꯫ ꯄꯨꯂꯤꯁꯀꯤ ꯄꯥꯎꯒꯤ ꯃꯇꯨꯡ ꯏꯟꯅ, ꯁꯦꯀ꯭ꯌꯨꯔꯤꯇꯤ ꯐꯣꯔꯁꯀꯤ ꯑꯀꯟꯕ ꯆꯦꯛꯁꯤꯟ ꯊꯧꯔꯥꯡꯒ ꯂꯣꯏꯅꯅ ꯉꯔꯥꯡ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤꯗ ꯒꯥꯔꯤ 158 ꯑꯃꯁꯨꯡ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯗ ꯒꯥꯔꯤ 269 ꯑꯁꯣꯏ ꯑꯉꯥꯝ ꯌꯥꯎꯗꯅ ꯏꯝꯐꯥꯜ ꯇꯝꯅ ꯄꯨꯈꯠꯈ꯭ꯔꯦ꯫ ꯏꯔꯥꯡ ꯑꯁꯤꯒ ꯃꯔꯤ ꯂꯩꯅꯅ ꯆꯤꯡ ꯑꯃꯁꯨꯡ ꯇꯝꯄꯥꯛꯀꯤ ꯃꯐꯝ 111ꯗ ꯁꯦꯀ꯭ꯌꯨꯔꯤꯇꯤ ꯆꯦꯛ ꯄꯣꯏꯟꯠꯁꯤꯡ ꯍꯥꯡꯗꯣꯛꯇꯨꯅ ꯑꯀꯟꯕ ꯆꯦꯛꯁꯤꯟ ꯊꯧꯔꯥꯡꯁꯤꯡ ꯂꯧꯈꯠꯂꯦ ꯍꯥꯏꯔꯤ꯫ ꯀꯛꯆꯤꯡ ꯀꯩꯊꯦꯜꯒꯤ ꯈꯣꯡꯅꯥꯡ ꯃꯔꯤ ꯐꯥꯡꯕꯗ ꯂꯩꯕ ꯌꯨꯀꯣ ꯕꯦꯡꯛ ꯂꯨꯠ ꯇꯧꯕꯗ ꯆꯦꯟꯅꯕ ꯃꯤꯑꯣꯏ ꯑꯗꯨ ꯉꯁꯤ ꯀꯛꯆꯤꯡ ꯗꯤꯁꯇ꯭ꯔꯤꯛ ꯄꯨꯂꯤꯁꯅ ꯐꯥꯒꯠꯄ ꯉꯝꯈ꯭ꯔꯦ꯫ ꯄꯨꯂꯤꯁꯅ ꯐꯥꯔꯕ ꯃꯤꯑꯣꯏ ꯑꯗꯨꯒꯤ ꯃꯃꯤꯡ ꯅꯥꯎꯔꯦꯝ ꯔꯣꯃꯦ, ꯆꯍꯤ 46, ꯑꯄꯣꯛꯄ ꯂꯩꯈꯤꯗ꯭ꯔꯕ ꯅꯥꯎꯔꯦꯝ ꯒꯧꯔꯍꯥꯔꯤ ꯀꯧꯏ꯫ ꯀꯛꯆꯤꯡ ꯁꯨꯃꯥꯛ ꯂꯩꯀꯥꯏ ꯀꯩꯊꯦꯜ ꯃꯆꯥ ꯄꯔꯤꯡꯗꯒꯤꯅꯤ ꯍꯥꯏꯔꯤ꯫ ꯃꯍꯥꯛ ꯍꯥꯟꯅ ꯏꯟꯗꯤꯌꯟ ꯑꯦꯌꯔ ꯐꯣꯔꯁꯇ ꯊꯕꯛ ꯇꯧꯔꯝꯂꯕ ꯃꯇꯨꯡ ꯌꯨꯝꯗ ꯄꯣꯊꯥꯗꯨꯅ ꯂꯩꯕ ꯃꯤꯑꯣꯏꯅꯤ ꯍꯥꯏꯔꯤ꯫ ꯍꯤꯔꯝ ꯑꯁꯤꯒꯤ ꯃꯇꯥꯡꯗ ꯉꯁꯤ ꯅꯨꯃꯤꯗꯥꯡ ꯀꯛꯆꯤꯡꯒꯤ SP ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ DIG range 2 ꯖꯣꯒꯦꯁ ꯆꯟꯗ꯭ꯔ ꯍꯥꯎꯕꯤꯖꯝꯅ ꯊꯥ ꯑꯁꯤꯒꯤ 16ꯇ ꯊꯣꯛꯈꯤꯕ ꯊꯧꯗꯣꯛ ꯑꯁꯤꯒꯤ ꯃꯇꯥꯡꯗ ꯀꯛꯆꯤꯡ ꯗꯤꯁꯇ꯭ꯔꯤꯛ ꯄꯨꯂꯤꯁꯀꯤ ꯑꯦꯗꯤꯁꯅꯦꯜ SP operation Binoy ꯆꯣꯡꯊꯥꯝꯅ ꯂꯨꯆꯤꯡꯕ SIT ꯑꯃ ꯁꯦꯝꯂꯒ Additional SP Law and Order ꯑꯊꯣꯛꯄꯝ ꯔꯣꯃꯦꯟꯗ꯭ꯔꯣꯅ assist ꯇꯧꯕ ꯑꯆꯧꯕ ꯇꯤꯝ ꯑꯃ ꯁꯦꯝꯂꯒ ꯊꯤꯒꯠꯂꯛꯈꯤ꯫ ꯇꯤꯝ ꯑꯁꯤꯅ ꯆꯌꯣꯜ ꯑꯃ ꯆꯨꯞꯅ ꯀꯟꯅ ꯊꯤꯒꯠꯂꯕ ꯃꯇꯨꯡꯗ ꯀꯦꯁ ꯑꯁꯤꯒꯤ ꯃꯦꯟ ꯑꯦꯀ꯭ꯌꯨꯁ ꯑꯁꯤ ꯐꯥꯒꯠꯄ ꯉꯝꯈꯤꯕꯅꯤ꯫ ꯃꯍꯥꯛ ꯐꯥꯔꯕ ꯃꯇꯨꯡꯗ ꯃꯍꯥꯛꯅ ꯅꯨꯃꯤꯠ ꯑꯗꯨꯗ ꯁꯤꯖꯤꯟꯅꯈꯤꯕ ꯒꯥꯔꯤ, ꯐꯤꯔꯣꯜ, ꯊꯥꯡ ꯌꯥꯎꯅ ꯄꯣꯠꯂꯝ ꯀꯌꯥ ꯐꯥꯒꯠꯄ ꯉꯝꯂꯦ꯫ ꯃꯁꯤꯒꯤ ꯃꯊꯛꯇ ꯃꯍꯥꯛꯅ ꯅꯨꯃꯤꯠ ꯑꯗꯨꯗ ꯂꯨꯠ ꯇꯧꯈꯤꯕ ꯁꯦꯟꯐꯝꯗꯒꯤ ꯂꯨꯄꯥ 3,03,500 ꯑꯁꯤ ꯔꯤꯀꯣꯚꯔ ꯇꯧꯕ ꯉꯝꯂꯦ꯫ ꯐꯥꯒꯠꯂꯕ ꯃꯤꯑꯣꯏ ꯑꯗꯨꯒꯤ ꯃꯊꯛꯇ ꯀꯛꯆꯤꯡ ꯗꯤꯁꯇ꯭ꯔꯤꯛ ꯄꯨꯂꯤꯁꯅ ꯀꯦꯁ ꯑꯃ ꯂꯧꯈꯠꯇꯨꯅ ꯅꯨꯃꯤꯠ ꯑꯗꯨꯗ ꯁꯤꯖꯤꯟꯅꯔꯛꯈꯤꯕ ꯅꯣꯡꯃꯩ ꯌꯥꯎꯅ ꯑꯇꯩ ꯋꯥꯠꯍꯧꯔꯤꯕ ꯄꯣꯠꯂꯝꯁꯤꯡ ꯊꯤꯒꯠꯂꯛꯄꯒꯤ ꯊꯕꯛ ꯆꯠꯊꯔꯤ ꯍꯥꯏꯈꯤ꯫ ꯄꯥꯎꯃꯤꯁꯤꯡꯒ ꯎꯅꯕ ꯑꯗꯨꯗ SP ꯀꯛꯆꯤꯡ TH ꯕꯤꯀ꯭ꯔꯝꯖꯤꯠꯅ ꯐꯣꯡꯗꯣꯔꯛꯄꯗ, ꯕꯦꯡꯛ ꯂꯨꯠ ꯇꯧꯈꯤꯕ ꯅꯨꯃꯤꯠ ꯑꯗꯨꯗꯒꯤ ꯍꯧꯅ ꯀꯛꯆꯤꯡ ꯗꯤꯁꯇ꯭ꯔꯤꯛ ꯄꯨꯂꯤꯁꯅ SIT team ꯑꯃ ꯁꯦꯝꯗꯨꯅ ꯑꯍꯤꯡ ꯅꯨꯡꯊꯤꯜ ꯈꯥꯏꯗꯅ ꯑꯀꯟꯕ ꯃꯑꯣꯡꯗ ꯊꯤꯕ ꯍꯨꯝꯕꯒꯤ ꯊꯕꯛ ꯆꯠꯊꯗꯨꯅ ꯂꯥꯛꯂꯕ ꯃꯇꯨꯡꯗ ꯉꯁꯤ ꯅꯨꯃꯤꯠ 7ꯅꯤ ꯁꯨꯕꯗ ꯐꯥꯕ ꯉꯝꯕꯅꯤ꯫ ꯑꯁꯤꯒꯨꯝꯕ ꯃꯔꯥꯜ ꯂꯩꯕ ꯃꯤꯑꯣꯏ ꯑꯁꯤ ꯐꯥꯕꯗ ꯑꯆꯧꯕ ꯊꯧꯗꯥꯡ ꯂꯧꯈꯤꯕ ꯄꯨꯂꯤꯁꯀꯤ SIT team, ꯀꯛꯆꯤꯡꯒꯤ CCTV ꯂꯩꯕ ꯏꯃꯨꯡꯁꯤꯡ ꯑꯃꯗꯤ ꯃꯇꯦꯡ ꯄꯥꯡꯕꯤꯔꯛꯈꯤꯕ ꯃꯤꯑꯣꯏꯁꯤꯡ ꯀꯛꯆꯤꯡ ꯗꯤꯁꯇ꯭ꯔꯤꯛ ꯄꯨꯂꯤꯁꯀꯤ ꯃꯥꯏꯀꯩꯗꯒꯤ ꯊꯥꯒꯠꯄ ꯐꯣꯡꯗꯣꯛꯆꯔꯤ꯫ ꯃꯥꯂꯦꯝꯒꯤ ꯂꯩꯕꯥꯛ ꯁꯤꯟꯕ ꯊꯨꯡꯅ ꯁꯟꯗꯣꯔꯛꯈꯤꯕ ꯀꯣꯚꯤꯗ-19 ꯄꯦꯟꯗꯦꯃꯤꯛꯀꯤ ꯐꯤꯕꯝ ꯐꯒꯠꯂꯛꯇꯨꯅ ꯃꯅꯤꯄꯨꯔꯒꯤ ꯃꯤꯌꯥꯝ ꯃꯍꯧꯁꯥꯒꯤ ꯄꯨꯟꯁꯤꯗ ꯍꯟꯖꯤꯜꯂꯛꯄ ꯍꯧꯒꯠꯂꯛꯄ ꯀꯨꯏꯗ꯭ꯔꯤꯉꯩꯗ ꯍꯧꯖꯤꯛ ꯐꯥꯎꯕꯗ ꯆꯞ ꯆꯥꯅ ꯍꯤꯗꯥꯛ ꯄꯨꯊꯣꯛꯇ꯭ꯔꯤꯕ ꯀꯥꯡꯅ ꯁꯟꯗꯣꯛꯄ ꯗꯦꯡꯒꯤ ꯂꯥꯏꯅꯥ ꯑꯃꯨꯛ ꯃꯥꯌꯣꯛꯅꯔꯛꯇꯨꯅ ꯍꯧꯖꯤꯛ ꯐꯥꯎꯕꯗ ꯃꯤꯑꯣꯏ ꯃꯔꯤꯒꯤ ꯄꯨꯟꯁꯤ ꯃꯥꯡꯍꯟꯈꯤꯕꯒ ꯂꯣꯏꯅꯅ ꯑꯄꯨꯟꯕ ꯁ꯭ꯇꯦꯠ ꯑꯁꯤꯒꯤ ꯄꯣꯖꯤꯇꯤꯚ ꯀꯦꯁ 1783 ꯁꯨꯔꯛꯄꯒꯤ ꯃꯅꯨꯡꯗ ꯍꯧꯈꯤꯕ ꯄꯨꯡ 24ꯗ ꯑꯅꯧꯕ ꯄꯣꯖꯤꯇꯤꯚ ꯀꯦꯁ 60 ꯊꯦꯡꯅꯔꯛꯄꯅ ꯃꯤꯌꯥꯝꯅ ꯂꯥꯏꯅꯥ ꯑꯁꯤꯗꯒꯤ ꯑꯀꯟꯕ ꯆꯦꯛꯁꯤꯟ ꯊꯧꯔꯥꯡ ꯂꯧꯈꯠꯄꯒꯤ ꯇꯉꯥꯏꯐꯗꯕ ꯂꯩꯔꯛꯂꯤ꯫ ꯍꯧꯈꯤꯕ ꯄꯨꯡ 24ꯗꯁꯨ ꯑꯅꯧꯕ ꯄꯣꯖꯤꯇꯤꯚ ꯀꯦꯁ 60, ꯑꯄꯨꯟꯕ ꯗꯦꯡꯒꯤꯒꯤ ꯄꯣꯖꯤꯇꯤꯚ ꯀꯦꯁ 1783 ꯁꯨꯔꯦ ꯍꯥꯏꯔꯤ꯫ ꯉꯔꯥꯡ ꯐꯥꯎꯕꯗ ꯈ꯭ꯋꯥꯏꯗꯒꯤ ꯅꯧꯅ ꯊꯦꯡꯅꯔꯛꯈꯤꯕ ꯑꯅꯧꯕ ꯄꯣꯖꯤꯇꯤꯚ ꯀꯦꯁ 60 ꯑꯁꯤꯒꯤ ꯃꯅꯨꯡꯗ ꯏꯝꯐꯥꯜ ꯋꯦꯁꯇꯒꯤ 33, ꯏꯝꯐꯥꯜ ꯏꯁꯇꯒꯤ 11, ꯕꯤꯁꯅꯨꯄꯨꯔꯗꯒꯤ ꯑꯅꯤ ꯑꯃꯁꯨꯡ ꯆꯨꯔꯆꯥꯟꯄꯨꯔꯗꯒꯤ ꯄꯣꯖꯤꯇꯤꯚ ꯀꯦꯁ 14 ꯊꯦꯡꯅꯈꯤ ꯍꯥꯏꯔꯤ꯫ ꯂꯤꯂꯣꯡꯗ ꯂꯩꯕ ꯃꯔꯤꯁꯨꯕ ꯑꯁꯥꯝ ꯔꯥꯏꯐꯜꯁꯅ ꯂꯤꯂꯣꯡ ꯌꯨꯅꯥꯏꯇꯦꯗ ꯀ꯭ꯂꯕꯁꯀ ꯈꯨꯠꯁꯝꯅꯔꯒ ꯄꯨꯟꯅ ꯁꯤꯟꯗꯨꯅ ꯅꯣꯡꯃꯒꯤ ꯑꯣꯏꯕ ꯂꯦꯝꯅ ꯑꯅꯥ ꯂꯥꯌꯦꯡꯕꯒꯤ ꯀꯦꯝꯞ ꯑꯃ ꯉꯁꯤ ꯊꯧꯕꯥꯜ ꯗꯤꯁꯇ꯭ꯔꯤꯛꯀꯤ ꯂꯤꯂꯣꯡ ꯍꯥꯎꯔꯩꯕꯤ ꯃꯌꯥꯏ ꯂꯩꯀꯥꯏꯗ ꯂꯩꯕ ꯏꯗꯒꯥ ꯒ꯭ꯔꯥꯎꯟꯗ ꯄꯥꯡꯊꯣꯛꯈ꯭ꯔꯦ꯫ ꯑꯅꯥ ꯂꯥꯌꯦꯡꯕꯒꯤ ꯀꯦꯝꯞ ꯑꯗꯨꯗ ꯕ꯭ꯔꯤꯒꯦꯗꯔ ꯑꯅꯟꯌꯥ ꯕꯣꯔꯥ, CDR 9 sector, colonel Sandeep Mishra, commander 4 AR, ꯂꯤꯂꯣꯡ ꯌꯨꯅꯥꯏꯇꯦꯗ ꯀ꯭ꯂꯕꯁꯀꯤ ꯀꯟꯚꯦꯅꯔ ꯁꯥꯖꯗ ꯕꯨꯌꯥꯃꯌꯨꯝ, ꯁꯣꯁꯤꯌꯦꯜ ꯋꯥꯔꯀꯔꯁꯤꯡ ꯃꯨꯐꯇꯤ ꯁꯕꯤꯔ ꯁꯥꯍ ꯑꯃꯗꯤ ꯍꯥꯖꯤ ꯔꯥꯃꯤꯁꯨ ꯍꯛꯊꯦꯡꯅꯅ ꯁꯔꯨꯛ ꯌꯥꯗꯨꯅ ꯀꯦꯝꯞ ꯑꯗꯨꯕꯨ ꯌꯦꯡꯁꯤꯟꯈꯤ꯫ ꯉꯁꯤꯒꯤ ꯀꯦꯝꯞ ꯑꯗꯨꯗ ꯃꯨꯝꯕꯥꯏꯗ ꯕꯦꯁ ꯇꯧꯕ ꯁꯔꯖꯔꯤ, ꯑꯣꯞꯊꯥꯜꯃꯣꯂꯣꯖꯤ, ꯑꯣꯔꯊꯣꯄꯦꯗꯤꯛꯁ, ꯒꯥꯏꯅꯤꯀꯣꯂꯣꯖꯤ, ꯃꯦꯗꯤꯁꯤꯟ ꯑꯃꯁꯨꯡ ꯄꯦꯗꯤꯌꯥꯇ꯭ꯔꯤꯛꯁꯀꯤ ꯁ꯭ꯄꯦꯁꯤꯌꯦꯂꯤꯁ ꯗꯣꯛꯇꯔ ꯀꯌꯥꯁꯨ ꯁꯔꯨꯛ ꯌꯥꯗꯨꯅ ꯃꯥꯏꯀꯩ ꯑꯗꯣꯝꯒꯤ ꯅꯨꯄꯤ, ꯑꯉꯥꯡ ꯑꯃꯁꯨꯡ ꯆꯍꯤ ꯌꯥꯝꯂꯕ ꯑꯍꯜ ꯀꯌꯥꯁꯨ ꯌꯥꯎꯅ ꯃꯤꯑꯣꯏ ꯆꯥ ꯀꯌꯥꯗ ꯂꯦꯝꯅ ꯑꯅꯥ ꯂꯥꯌꯦꯡꯕꯒꯤ ꯈꯨꯗꯣꯡꯆꯥꯕ ꯐꯪꯍꯟꯈꯤꯕꯗ ꯅꯠꯇꯅ ꯂꯦꯝꯅ ꯍꯤꯗꯥꯛ ꯂꯥꯡꯊꯛꯁꯨ ꯌꯦꯟꯊꯣꯛꯈꯤ꯫ ꯑꯅꯥ ꯂꯥꯌꯦꯡꯕꯒꯤ ꯀꯦꯝꯞ ꯑꯗꯨ ꯄꯥꯡꯊꯣꯛꯄꯒꯤ ꯃꯇꯥꯡꯗ ꯂꯤꯂꯣꯡ ꯌꯨꯅꯥꯏꯇꯦꯗ ꯀ꯭ꯂꯕꯁꯀꯤ ꯀꯟꯚꯦꯅꯔ ꯁꯥꯖꯠ ꯕꯨꯌꯥꯃꯌꯨꯝꯅ ꯄꯥꯎꯃꯤꯁꯤꯡꯗ ꯐꯣꯡꯗꯣꯔꯛꯈꯤꯕꯗ, ꯃꯇꯝ ꯁꯥꯡꯅ ꯃꯁꯥ ꯅꯥꯗꯨꯅ ꯂꯩꯔꯕꯁꯤꯡ ꯑꯃꯗꯤ ꯑꯊꯥꯞꯄꯗ ꯆꯠꯇꯨꯅ ꯑꯅꯥ ꯂꯥꯌꯦꯡ ꯇꯧꯕ ꯉꯝꯖꯗ꯭ꯔꯕꯁꯤꯡ ꯑꯗꯨꯒꯤ ꯃꯇꯦꯡ ꯄꯥꯡꯕ ꯑꯣꯏꯅ ꯉꯁꯤ ꯃꯨꯝꯕꯥꯏꯗ ꯕꯦꯁ ꯇꯧꯕ ꯁ꯭ꯄꯦꯁꯤꯌꯦꯂꯤꯁ ꯗꯣꯛꯇꯔ ꯀꯌꯥꯃꯔꯨꯝ ꯀꯦꯝꯞ ꯑꯁꯤꯗ ꯁꯔꯨꯛ ꯌꯥꯍꯟꯗꯨꯅ ꯃꯤꯌꯥꯝꯗ ꯂꯦꯝꯅ ꯑꯅꯥ ꯂꯥꯌꯦꯡꯕꯒꯤ ꯀꯦꯝꯞ ꯑꯁꯤ ꯁꯤꯟꯖꯕꯅꯤ꯫ ꯀꯦꯝꯞ ꯑꯁꯤꯅ ꯇꯤꯟꯖꯪ ꯂꯥꯏꯖꯪꯗꯕ, ꯃꯁꯥ ꯃꯎ ꯐꯅ ꯂꯩꯕ ꯏꯔꯝꯗꯝ ꯃꯅꯤꯄꯨꯔ ꯑꯃ ꯑꯣꯏꯍꯟꯕꯗ ꯆꯥꯎꯅ ꯃꯇꯦꯡ ꯄꯥꯡꯂꯒꯅꯤ ꯍꯥꯏꯕ ꯋꯥꯐꯝꯁꯨ ꯁꯥꯖꯠꯅ ꯐꯣꯡꯗꯣꯛꯈꯤ꯫ ꯁꯥꯡꯂꯕ ꯆꯍꯤ 50 ꯍꯦꯟꯅ ꯃꯤꯌꯥꯝꯒꯤ ꯌꯥꯏꯐꯅꯕ ꯆꯥꯎꯈꯠ ꯊꯧꯔꯥꯡ ꯀꯌꯥꯗ ꯀꯠꯊꯣꯛꯄ ꯑꯃꯒ ꯍꯣꯠꯅꯗꯨꯅ ꯂꯥꯛꯂꯕ ꯂꯝꯗꯝꯁꯤꯒꯤ ꯑꯏꯕ ꯑꯃꯁꯨ ꯑꯣꯏꯔꯤꯕ ꯈꯨꯔꯥꯏ ꯊꯥꯡꯖꯝ ꯂꯩꯀꯥꯏꯗ ꯂꯩꯕ ꯋꯥꯍꯦꯡꯕꯝ ꯅꯤꯃꯥꯏꯆꯥꯟꯗ ꯏꯎꯔꯣ ꯑꯦꯁꯤꯌꯟ ꯌꯨꯅꯤꯚꯔꯁꯤꯇꯤ ꯑꯦꯁꯇꯣꯅꯤꯌꯥꯅ ꯁꯣꯁꯤꯌꯦꯜ ꯁꯔꯚꯤꯁ ꯑꯦꯟ ꯂꯤꯇꯔꯦꯆꯔ ꯂꯝꯗ ꯍꯣꯠꯅꯔꯤꯕ ꯀꯌꯥꯕꯨ ꯁꯛꯈꯪꯂꯗꯨꯅ ꯑꯣꯅꯔꯔꯤ ꯗꯣꯛꯇꯔꯦꯠ ꯑꯦꯋꯥꯔꯗ ꯏꯪ ꯁꯣꯛ 2024 ꯄꯤꯗꯨꯅ ꯏꯀꯥꯏ ꯈꯨꯝꯅꯕ ꯎꯠꯂꯛꯂꯦ꯫ ꯑꯦꯋꯥꯔꯗ ꯑꯁꯤ ꯐꯪꯂꯕ ꯋꯥꯍꯦꯡꯕꯝ ꯅꯤꯃꯥꯏꯆꯥꯟꯅ ꯀꯨꯝꯖꯥ ꯏꯪ ꯁꯣꯛ 1968ꯗ ꯃꯍꯥꯛꯀꯤ ꯏꯍꯥꯟ ꯍꯥꯟꯕ ꯋꯥꯔꯦꯡꯒꯤ ꯂꯥꯏꯔꯤꯛ ꯑꯣꯖꯥ ꯏꯗꯨꯅ ꯐꯣꯡꯗꯣꯛꯈꯤ꯫ ꯀꯨꯝꯖꯥ ꯏꯪ ꯁꯣꯛ 1970ꯗꯅ ꯃꯍꯥꯛꯀꯤ ꯁꯩꯔꯦꯡꯒꯤ ꯂꯥꯏꯔꯤꯛ ꯑꯍꯤꯡ, ꯀꯨꯝꯖꯥ ꯏꯪ ꯁꯣꯛ 2022ꯗꯅ ꯃꯍꯥꯛꯀꯤ ꯁꯩꯔꯦꯡꯒꯤ ꯂꯥꯏꯔꯤꯛ ꯑꯩꯁꯨ ꯃꯤꯔꯦꯞ ꯑꯣꯏꯔꯒꯦ ꯑꯃꯗꯤ ꯀꯨꯝꯖꯥ ꯏꯪ ꯁꯣꯛ 2023ꯗꯅ ꯃꯍꯥꯛꯀꯤ ꯏꯁꯩꯒꯤ ꯁꯩꯔꯦꯡꯒꯤ ꯂꯥꯏꯔꯤꯛ ꯏꯗꯨꯅ ꯐꯣꯡꯗꯣꯛꯈꯤ꯫ ꯏꯪ ꯁꯣꯛ 1974ꯗ ꯑꯣꯜ ꯃꯅꯤꯄꯨꯔ ꯕꯦꯀꯔꯤ ꯑꯦꯁꯣꯁꯤꯌꯦꯁꯟꯒꯤ ꯁꯦꯀ꯭ꯔꯦꯇꯔꯤ ꯑꯣꯏꯈꯤ꯫ ꯏꯪ ꯁꯣꯛ 1982ꯗꯅ ꯑꯦꯖꯨꯀꯦꯇꯦꯗ ꯑꯟꯑꯦꯝꯄ꯭ꯂꯣꯏꯗ ꯋꯦꯜꯐꯤꯌꯔ ꯑꯦꯁꯣꯁꯤꯌꯦꯁꯟꯒꯤ ꯚꯥꯏꯁ ꯄ꯭ꯔꯦꯁꯤꯗꯦꯟꯠ, ꯏꯪ ꯁꯣꯛ 1985ꯗꯅ state level mobile stage depot project ꯍꯥꯡꯗꯣꯛꯇꯨꯅ ꯁꯦꯀ꯭ꯔꯦꯇꯔꯤ ꯑꯣꯏꯈꯤ꯫ ꯀꯨꯝꯖꯥ ꯏꯪ ꯁꯣꯛ 2000ꯗꯅ ꯄꯣꯔꯣꯝꯄꯥꯠ ꯑꯃꯗꯤ ꯑꯌꯥꯡꯄꯜꯂꯤ ꯕꯖꯥꯔ ꯗꯦꯕꯂꯞꯃꯦꯟꯠ ꯕꯣꯔꯗꯀꯤ ꯁꯦꯀ꯭ꯔꯦꯇꯔꯤ ꯑꯣꯏꯅꯁꯨ ꯊꯧ ꯄꯨꯈꯤ꯫ ꯁꯣꯁꯤꯌꯦꯜ ꯋꯥꯔꯛ ꯑꯃꯗꯤ ꯂꯤꯇꯔꯦꯆꯔꯒꯤ ꯂꯝꯗ ꯑꯣꯅꯔꯔꯤ ꯗꯣꯛꯇꯔꯦꯠ ꯑꯦꯋꯥꯔꯗ ꯄꯤꯗꯨꯅ ꯏꯀꯥꯏ ꯈꯨꯝꯅꯈ꯭ꯔꯕ ꯋꯥꯍꯦꯡꯕꯝ ꯅꯤꯃꯥꯏꯆꯥꯟ ꯑꯣꯜ ꯏꯟꯗꯤꯌꯥ ꯔꯦꯗꯤꯑꯣ ꯏꯝꯐꯥꯜꯒꯤ ꯑꯦꯄ꯭ꯔꯨꯚ ꯂꯤꯔꯤꯁꯤꯁ ꯑꯃꯅꯤ꯫ ꯁꯥꯏꯀ꯭ꯂꯣꯟ ꯗꯅꯥꯅ ꯋꯦꯁ ꯕꯦꯡꯒꯜ ꯁꯃꯨꯗ꯭ꯔꯗ ꯃꯌꯥꯏ ꯊꯪꯕ ꯁꯔꯨꯛꯇ ꯀꯟꯅ ꯁꯤꯠꯆꯤꯟꯂꯛꯄꯅ ꯃꯔꯝ ꯑꯣꯏꯗꯨꯅ ꯑꯣꯔꯤꯁꯥꯗ ꯁꯃꯨꯗ꯭ꯔ ꯈꯣꯡꯕꯥꯟ ꯚꯤꯇꯥꯔꯀꯅꯤꯀꯥ ꯑꯃꯗꯤ ꯙꯃꯔꯥꯅꯆꯤꯡꯕ ꯃꯐꯝꯁꯤꯡꯗ ꯉꯁꯤ ꯑꯍꯤꯡꯗꯒꯤꯅ ꯍꯌꯦꯡ ꯑꯌꯨꯛ ꯑꯉꯟꯕ ꯐꯥꯎꯕꯗ ꯄꯥꯛ ꯁꯟꯅ ꯑꯀꯟꯕ ꯅꯣꯡ ꯆꯨꯒꯅꯤ ꯍꯥꯏꯔꯤ꯫ ꯏꯟꯗꯤꯌꯥ ꯃꯦꯇ꯭ꯔꯣꯂꯣꯖꯤꯀꯦꯜ ꯗꯤꯄꯥꯔꯠꯃꯦꯟꯠꯀꯤ ꯃꯇꯨꯡ ꯏꯟꯅ ꯄꯨꯡꯗ ꯀꯤꯂꯣꯃꯤꯇꯔ 100ꯗꯒꯤ 120 ꯐꯥꯎꯕꯒꯤ ꯆꯥꯡꯗ ꯁꯤꯠꯀꯅꯤ꯫ ꯅꯣꯡꯂꯩ ꯑꯁꯤꯒꯤ ꯌꯦꯡꯂꯒ ꯚꯨꯕꯅꯦꯁ꯭ꯋꯔ ꯑꯦꯌꯔꯄꯣꯔꯠꯇ ꯐ꯭ꯂꯥꯏꯠ ꯁꯔꯚꯤꯁꯁꯤꯡ ꯀꯦꯟꯁꯦꯜ ꯇꯧꯈꯤꯕꯒ ꯂꯣꯏꯅꯅ ꯁ꯭ꯀꯨꯜ, ꯀꯣꯂꯦꯖ ꯑꯃꯗꯤ ꯌꯨꯅꯤꯚꯔꯁꯤꯇꯤꯁꯤꯡ ꯍꯌꯦꯡ ꯐꯥꯎꯕ ꯁꯨꯇꯤ ꯂꯥꯎꯊꯣꯛꯈ꯭ꯔꯦ ꯍꯥꯏꯔꯤ꯫ ꯑꯀꯣꯏꯕ ꯃꯐꯝꯁꯤꯡꯗ ꯂꯩꯕ ꯃꯤꯑꯣꯏꯁꯤꯡ ꯁꯥꯐꯒꯗꯕ ꯃꯐꯝꯁꯤꯡꯗ ꯊꯥꯡꯗꯣꯛꯄꯒꯤ ꯊꯕꯛ ꯆꯠꯊꯔꯤ ꯍꯥꯏꯔꯤ꯫ ꯑꯃꯔꯣꯝꯗ, ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯠꯀꯤ ꯃꯇꯨꯡ ꯏꯟꯅ ꯃꯅꯤꯄꯨꯔꯗꯁꯨ ꯁ꯭ꯇꯦꯠ ꯑꯁꯤꯒꯤ ꯗꯤꯁꯇ꯭ꯔꯤꯛ ꯄꯨꯝꯅꯃꯛꯇ ꯑꯈꯥꯛ ꯑꯔꯥꯎꯒ ꯂꯣꯏꯅꯅ ꯅꯣꯡ ꯆꯨꯔꯒꯅꯤ ꯍꯥꯏꯔꯤ꯫ ꯇꯃꯦꯡꯂꯣꯡ, ꯁꯦꯅꯥꯄꯇꯤ ꯑꯃꯁꯨꯡ ꯎꯈ꯭ꯔꯨꯜꯒꯤ ꯃꯐꯝꯁꯤꯡꯗ ꯑꯈꯥꯛ ꯑꯔꯥꯎꯒ ꯂꯣꯏꯅꯅ ꯑꯀꯟꯕ ꯅꯣꯡ ꯆꯨꯒꯅꯤ ꯍꯥꯏꯔꯤ꯫ ꯍꯧꯈꯤꯕ ꯏꯔꯝꯗꯝ ꯑꯁꯤ ꯑꯋꯥꯕꯒꯤ ꯃꯩꯈꯨꯅ ꯄꯨꯡꯃꯝ ꯃꯝꯂꯤ ꯍꯥꯏꯕꯗ ꯍꯥꯏꯃꯟꯕ ꯊꯣꯛꯂꯣꯏ꯫ ꯂꯣꯏꯅꯅ ꯑꯩꯈꯣꯏꯒꯤ ꯃꯤꯔꯣꯜ ꯑꯁꯤ ꯑꯋꯥꯕꯒ ꯅꯨꯡꯉꯥꯏꯕꯒ ꯌꯦꯡꯅꯕꯗ ꯑꯋꯥꯕꯒꯤ ꯁꯔꯨꯛꯅ ꯍꯦꯜꯂꯤ꯫ ꯃꯁꯤꯒꯤ ꯃꯊꯛꯇ ꯍꯧꯈꯤꯕ ꯆꯍꯤꯒꯤ ꯃꯦꯒꯤ 3ꯗꯒꯤ ꯉꯁꯤ ꯐꯥꯎꯕ ꯃꯌꯨꯝ ꯃꯀꯩ ꯊꯥꯗꯣꯛꯇꯨꯅ ꯂꯥꯟꯖꯦꯟꯅꯔꯛꯂꯤꯕ ꯃꯤꯑꯣꯏ 60,000ꯒꯤ ꯃꯤꯠꯂꯨ ꯄꯤꯔꯥꯡ ꯀꯪꯗ꯭ꯔꯤ꯫ ꯑꯗꯨꯕꯨ ꯀꯨꯝ ꯑꯃꯒꯤ ꯍꯤꯌꯥꯡꯒꯩꯒꯤ ꯅꯤꯉꯣꯜ ꯆꯥꯛꯀꯧꯕ ꯂꯥꯛꯄ ꯑꯁꯤꯗ ꯔꯤꯂꯤꯐ ꯀꯦꯝꯞꯇ ꯂꯩꯔꯤꯕ ꯅꯤꯉꯣꯜꯁꯤꯡꯒꯤ ꯈꯟꯕꯗ ꯃꯃꯥ ꯑꯣꯏꯕꯤꯁꯤꯡꯅ ꯋꯥꯈꯜꯒꯤ ꯄꯣꯠꯂꯨꯝ ꯑꯃꯃꯨꯛ ꯊꯥꯡꯒꯠꯂꯛꯂꯦ꯫ ꯃꯔꯝꯗꯤ ꯂꯥꯟꯖꯦꯟꯅꯔꯛꯂꯤꯕ ꯅꯤꯉꯣꯜꯁꯤꯡ ꯀꯌꯥꯅ ꯅꯨꯃꯤꯠ ꯑꯁꯤꯒꯤ ꯅꯨꯡꯉꯥꯏꯕꯒꯤ ꯄꯨꯡꯖꯥ ꯑꯁꯤ ꯂꯣꯏꯈꯤꯕ ꯉꯥꯏꯗꯨꯅ ꯂꯩꯔꯝꯒꯅꯤ ꯈꯜꯂꯨꯕꯗ ꯄꯨꯝꯅꯃꯛ ꯑꯁꯤ ꯃꯤꯑꯣꯏꯕ ꯑꯩꯈꯣꯏꯒꯤ ꯈꯣꯡꯆꯠ ꯑꯃꯅꯤ ꯈꯟꯖꯔꯒ ꯂꯝꯗꯝ ꯑꯁꯤꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯃꯥꯒꯤ ꯃꯥꯒꯤ ꯉꯝꯖꯕ ꯊꯥꯛꯇ ꯔꯤꯂꯤꯐ ꯀꯦꯝꯞꯇ ꯂꯩꯔꯤꯕ ꯅꯤꯉꯣꯜꯁꯤꯡꯕꯨ ꯆꯥꯛꯀꯧꯕꯤꯗꯨꯅ ꯃꯤꯀꯨꯞ ꯈꯔꯗꯪ ꯑꯣꯏꯔꯕꯁꯨ ꯅꯨꯡꯁꯤꯅ ꯄꯨꯛꯃꯦꯟ ꯄꯥꯎꯃꯤꯟꯅꯗꯨꯅ ꯅꯤꯉꯣꯜ ꯆꯥꯛꯀꯧꯕꯒꯤ ꯅꯨꯡꯒꯤ ꯑꯣꯏꯕ ꯋꯥꯍꯟꯊꯣꯛ ꯂꯩꯍꯟꯁꯤ ꯍꯥꯏꯕ ꯋꯥꯐꯝ ꯑꯁꯤꯃꯇꯪ ꯁꯂꯥꯏ ꯑꯄꯨꯟꯕ ꯅꯨꯄꯤ ꯂꯝꯖꯤꯡ ꯂꯨꯞ ꯁꯅꯨꯂꯥꯜꯅ ꯂꯩꯕꯥꯛ ꯃꯤꯌꯥꯝꯗ ꯊꯝꯂꯛꯂꯤ꯫ ꯅꯨꯄꯤ ꯑꯃ ꯃꯣꯂꯦꯁ ꯇꯧꯈꯤꯕꯒꯤ ꯊꯧꯗꯣꯛꯇ ꯃꯔꯤ ꯂꯩꯅꯅ ꯇꯨꯏꯄꯣꯡ ꯕꯖꯥꯔ ꯕꯟꯗ ꯆꯠꯊꯈ꯭ꯔꯦ꯫ ꯊꯣꯛꯈꯤꯕ ꯊꯧꯗꯣꯛ ꯑꯗꯨꯒꯤ ꯃꯥꯌꯣꯛꯇ ꯏꯔꯥꯡ ꯊꯣꯔꯛꯄꯗꯒꯤ ꯇꯨꯏꯄꯣꯡ ꯁꯕ ꯗꯤꯕꯤꯖꯟ ꯑꯦꯔꯤꯌꯥꯗ BNSSꯀꯤ ꯁꯦꯛꯁꯟ 163ꯒꯤ ꯃꯈꯥꯗ ꯑꯊꯤꯡꯕ ꯊꯝꯈ꯭ꯔꯦ꯫ ꯄꯥꯎ ꯑꯃꯒꯤ ꯃꯇꯨꯡ ꯏꯟꯅ, ꯆꯍꯤ 10ꯒꯤ ꯅꯨꯄꯤ ꯃꯆꯥ ꯑꯃ ꯃꯣꯂꯦꯁ ꯇꯧꯕꯗ ꯆꯦꯟꯅꯕ ꯖꯥꯀꯤꯔ ꯀꯧꯕ ꯑꯃ ꯄꯨꯂꯤꯁꯅ ꯐꯥꯔꯦ ꯍꯥꯏꯕ ꯄꯥꯎ ꯐꯪꯕꯗꯒꯤ ꯚꯤꯛꯇꯤꯝꯒꯤ ꯏꯃꯨꯡ ꯃꯅꯨꯡ ꯑꯃꯗꯤ ꯃꯤꯌꯥꯝꯅ ꯇꯨꯏꯄꯣꯡ ꯕꯖꯥꯔꯗ ꯂꯩꯕ ꯖꯥꯀꯤꯔꯒꯤ ꯗꯨꯀꯥꯟ ꯑꯗꯨ ꯁꯤꯗꯣꯛꯄꯒ ꯂꯣꯏꯅꯅ ꯃꯗꯨꯗ ꯂꯩꯔꯝꯕ ꯄꯣꯠ ꯆꯩꯁꯤꯡ ꯃꯄꯥꯜꯗ ꯍꯨꯟꯗꯣꯛꯇꯨꯅ ꯃꯩ ꯊꯥꯗꯣꯛꯈ꯭ꯔꯦ ꯍꯥꯏꯔꯤ꯫ ꯊꯧꯗꯣꯛ ꯑꯗꯨꯗꯒꯤ ꯚꯤꯛꯇꯤꯝꯒꯤ ꯃꯥꯏꯀꯩꯗꯒꯤ ꯂꯥꯛꯄ ꯃꯤꯑꯣꯏꯁꯤꯡ ꯑꯃꯗꯤ ꯖꯥꯀꯤꯔꯅ ꯗꯨꯀꯥꯟ ꯐꯝꯂꯤꯕ ꯄ꯭ꯂꯣꯠ ꯑꯗꯨꯒꯤ ꯑꯦꯔꯤꯌꯥꯒꯤ ꯃꯤꯌꯥꯝꯒ ꯎꯪꯈꯠꯅꯔꯛꯈꯤ꯫ ꯅꯨꯡ ꯊꯣꯝꯅꯕ ꯌꯥꯎꯅ ꯏꯔꯥꯡ ꯍꯦꯟꯅ ꯀꯟꯈꯠꯅꯔꯛꯄꯗꯒꯤ ꯗꯤꯁꯇ꯭ꯔꯤꯛ ꯄꯨꯂꯤꯁ ꯑꯃꯗꯤ ꯁꯦꯟꯇ꯭ꯔꯦꯜ ꯐꯣꯔꯁꯁꯤꯡ ꯃꯐꯝ ꯑꯗꯨꯗ ꯆꯪꯁꯤꯟꯗꯨꯅ ꯎꯪꯈꯠꯅꯔꯤꯕ ꯑꯗꯨ ꯀꯟꯇ꯭ꯔꯣꯜ ꯇꯧꯕꯒ ꯂꯣꯏꯅꯅ ꯃꯈꯥ ꯇꯥꯅ ꯏꯔꯥꯡ ꯊꯣꯛꯇꯅꯕ ꯑꯀꯟꯕ ꯗꯤꯄ꯭ꯂꯣꯏꯃꯦꯟꯠ ꯇꯧꯗꯨꯅ ꯉꯥꯛ ꯁꯦꯟꯈꯤ ꯍꯥꯏꯔꯤ꯫ ꯆꯍꯤ ꯅꯧꯔꯤꯕ ꯅꯨꯄꯤ ꯃꯆꯥꯗ ꯆꯠꯊꯈꯤꯕ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯉꯔꯥꯡ ꯑꯌꯨꯛ ꯑꯉꯟꯕꯗꯒꯤ ꯍꯧꯗꯨꯅ ꯇꯨꯏꯄꯣꯡ ꯕꯖꯥꯔꯗ ꯆꯠꯊꯈꯤꯕ ꯕꯟꯗ ꯑꯗꯨꯅ ꯃꯔꯝ ꯑꯣꯏꯔꯒ ꯃꯐꯝ ꯑꯗꯨꯗ ꯂꯩꯔꯝꯕ ꯗꯨꯀꯥꯟ ꯑꯃꯗꯤ ꯀꯩꯊꯦꯜꯅꯆꯤꯡꯕ ꯑꯃꯠꯇ ꯍꯥꯡꯅꯈꯤꯗꯦ꯫ ꯄꯨꯂꯤꯁꯀꯤ ꯃꯥꯏꯀꯩꯗꯒꯤ ꯕꯖꯥꯔ ꯑꯁꯤꯗ ꯊꯣꯛꯅꯤꯡꯗꯕ ꯊꯧꯗꯣꯛ ꯊꯣꯔꯛꯄ ꯌꯥꯏ ꯍꯥꯏꯅ ꯆꯤꯡꯅꯕꯗꯒꯤ ꯑꯀꯟꯕ ꯆꯦꯛꯁꯤꯟ ꯊꯧꯔꯥꯡ ꯂꯧꯈꯠꯈꯤ꯫ ꯕꯟ ꯑꯗꯨꯅ ꯃꯔꯝ ꯑꯣꯏꯔꯒ ꯉꯔꯥꯡ ꯇꯨꯏꯕꯣꯡ ꯕꯖꯥꯔꯗ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈꯤ ꯍꯥꯏꯔꯤ꯫ ꯗꯤꯁꯇ꯭ꯔꯤꯛ ꯃꯦꯖꯤꯁꯇ꯭ꯔꯦꯠ ꯆꯨꯔꯆꯥꯟꯄꯨꯔ ꯇꯔꯨꯟ ꯀꯨꯃꯥꯔ ꯑꯦꯁꯅ ꯊꯥꯗꯣꯔꯛꯄ ꯑꯣꯔꯗꯔ ꯑꯃꯅ ꯆꯨꯔꯆꯥꯟꯄꯨꯔ ꯗꯤꯁꯇ꯭ꯔꯤꯛ ꯄꯨꯂꯤꯁꯀꯤ SPꯅ ꯄꯤꯈꯠꯂꯛꯄ ꯔꯤꯄꯣꯔꯠꯀꯤ ꯃꯇꯨꯡ ꯏꯟꯅ, ꯑꯦꯔꯤꯌꯥ ꯑꯁꯤꯗ ꯂꯣ ꯑꯦꯟ ꯑꯣꯔꯗꯔ ꯀꯥꯏꯕ ꯑꯃꯗꯤ ꯃꯤꯌꯥꯝꯒꯤ ꯄꯨꯟꯁꯤ ꯑꯃꯗꯤ ꯂꯟ ꯊꯨꯝꯗ ꯑꯃꯥꯡ ꯑꯇꯥ ꯊꯣꯛꯄ ꯌꯥꯕꯒꯤ ꯆꯤꯡꯅꯕ ꯆꯥꯎꯅ ꯂꯩꯕꯅ, ꯇꯨꯏꯕꯣꯡ ꯁꯕ ꯗꯤꯕꯤꯖꯟꯒꯤ ꯑꯦꯔꯤꯌꯥꯗ ꯉꯔꯥꯡ ꯑꯌꯨꯛ ꯄꯨꯡ 6ꯇꯒꯤ ꯍꯧꯗꯨꯅ BNSS 2023ꯒꯤ ꯁꯦꯛꯁꯟ 163ꯒꯤ ꯃꯈꯥꯗ ꯑꯊꯤꯡꯕ ꯊꯝꯈ꯭ꯔꯦ꯫ ꯑꯊꯤꯡꯕ ꯑꯁꯤꯒꯤ ꯃꯅꯨꯡꯗ ꯃꯤꯑꯣꯏ ꯃꯉꯥꯗꯒꯤ ꯍꯦꯟꯅ ꯄꯨꯟꯕ, ꯃꯤꯑꯣꯏꯕꯒꯤ ꯄꯨꯟꯁꯤ ꯃꯥꯡꯍꯟꯕ ꯑꯃꯗꯤ ꯁꯣꯛꯍꯟꯕ ꯌꯥꯕ ꯈꯨꯠꯂꯥꯏ, ꯆꯩ, ꯅꯨꯡꯅꯆꯤꯡꯕ ꯄꯨꯗꯨꯅ ꯆꯠꯄ ꯌꯥꯔꯣꯏ꯫ ꯑꯣꯔꯗꯔ ꯑꯁꯤꯒꯤ ꯃꯇꯨꯡ ꯏꯟꯅ ꯑꯊꯤꯡꯕ ꯑꯁꯤ ꯂꯣ ꯑꯦꯟꯐꯣꯔꯁꯃꯦꯟꯠ ꯑꯦꯖꯦꯟꯁꯤ, ꯏꯁꯦꯟꯁꯤꯌꯦꯜ ꯁꯔꯚꯤꯁꯁꯤꯡꯗꯤ ꯀꯣꯟꯁꯤꯜꯂꯣꯏ ꯍꯥꯏꯔꯤ꯫ ꯂꯩꯕꯥꯛ ꯑꯁꯤꯒ ꯂꯣꯟꯅꯅ ꯂꯩꯔꯤꯕ ꯃ꯭ꯌꯥꯟꯃꯥꯔꯒꯤ ꯉꯝꯈꯩ ꯃꯅꯨꯡꯗ ꯑꯣꯏꯔꯕꯁꯨ, ꯃꯅꯤꯄꯨꯔꯒꯤ ꯅꯥꯛꯇ ꯇꯥꯏꯅꯔꯤꯕ ꯂꯩꯕꯥꯛ ꯑꯗꯨꯗ ꯕꯦꯁ ꯇꯧꯕ PDF ꯑꯃꯁꯨꯡ KNFBꯒꯤ ꯑꯄꯨꯟꯕ ꯈꯨꯠꯄꯨ ꯑꯃꯒ ꯃ꯭ꯌꯥꯟꯃꯥꯔꯗ ꯂꯩꯕ ꯂꯩꯕꯥꯛ ꯑꯁꯤꯒꯤ ꯑꯋꯥꯡ ꯅꯣꯡꯄꯣꯛꯀꯤ ꯂꯥꯜꯍꯧꯂꯨꯞꯁꯤꯡꯒꯤ ꯃꯔꯛꯇ ꯑꯀꯟꯕ ꯃꯑꯣꯡꯗ ꯈꯨꯠꯊꯣꯛꯅꯕꯒꯤ ꯊꯧꯗꯣꯛꯇ ꯅꯥꯀꯜ ꯑꯅꯤꯃꯛꯇ ꯃꯤꯁꯤ ꯃꯤꯅꯥ ꯌꯥꯎꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯒꯤ ꯂꯤꯈꯨꯟ ꯑꯃꯒꯤ ꯃꯇꯨꯡ ꯏꯟꯅ, ꯊꯧꯗꯣꯛ ꯑꯁꯤ ꯉꯔꯥꯡ ꯑꯌꯨꯛ ꯑꯉꯟꯕ ꯄꯨꯡ 5ꯔꯣꯝ ꯇꯥꯔꯛꯄ ꯑꯗꯨꯋꯥꯏꯗ ꯃꯅꯤꯄꯨꯔꯒꯤ ꯎꯈ꯭ꯔꯨꯜ ꯗꯤꯁꯇ꯭ꯔꯤꯛꯇ ꯇꯥꯏꯅꯕ ꯃ꯭ꯌꯥꯟꯃꯥꯔꯒꯤ ꯉꯝꯈꯩ ꯃꯅꯨꯡꯗ ꯑꯣꯏꯔꯤꯕ ꯂꯂꯤꯝ ꯍꯥꯏꯅ ꯈꯪꯅꯕ ꯃꯐꯝ ꯑꯃꯗ ꯊꯣꯛꯈꯤꯕꯅꯤ ꯍꯥꯏꯔꯤ꯫ ꯊꯧꯗꯣꯛ ꯊꯣꯛꯈꯤꯕ ꯃꯐꯝ ꯑꯁꯤꯗ ꯂꯩꯕꯥꯛ ꯑꯁꯤꯒꯤ ꯑꯋꯥꯡ ꯅꯣꯡꯄꯣꯛ ꯁ꯭ꯇꯦꯠꯁꯤꯡꯗ ꯕꯦꯁ ꯇꯧꯕ ꯂꯥꯜꯍꯧꯂꯨꯞꯁꯤꯡ ꯂꯩꯔꯦ ꯍꯥꯏꯕꯗꯒꯤ ꯃ꯭ꯌꯥꯟꯃꯥꯔꯒꯤ ꯂꯥꯜꯍꯧꯂꯨꯞ ꯑꯅꯤꯁꯤꯒꯤ ꯑꯄꯨꯟꯕ ꯈꯨꯠꯄꯨ ꯑꯃꯅ ꯆꯪꯁꯤꯜꯂꯛꯇꯨꯅ ꯑꯦꯇꯦꯛ ꯇꯧꯔꯛꯈꯤꯕꯅꯤ ꯍꯥꯏꯔꯤ꯫ ꯑꯦꯇꯦꯛ ꯃꯥꯌꯣꯛꯅꯔꯕ ꯂꯥꯜꯍꯧꯂꯨꯞꯁꯤꯡꯒꯤ ꯃꯤꯑꯣꯏꯁꯤꯡꯅꯁꯨ ꯃꯈꯣꯏꯗ ꯆꯠꯊꯔꯛꯂꯤꯕ ꯑꯦꯇꯦꯛ ꯑꯗꯨꯒꯤ ꯆꯞ ꯆꯥꯕ ꯄꯥꯎꯈꯨꯝ ꯄꯤꯗꯨꯅ ꯈꯨꯠꯍꯜꯂꯛꯈꯤ꯫ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈꯤ ꯍꯥꯏꯔꯤ꯫ ꯊꯧꯗꯣꯛ ꯑꯁꯤꯗ PDFꯀꯤ ꯀꯗꯔ ꯑꯅꯤ ꯁꯤꯈꯤꯕꯒ ꯂꯣꯏꯅꯅ ꯑꯇꯣꯞꯄ ꯑꯍꯨꯝꯅ ꯑꯁꯣꯛ ꯑꯄꯟ ꯅꯪꯈꯤ ꯍꯥꯏꯔꯤ꯫ ꯃ꯭ꯌꯥꯟꯃꯥꯔꯗ ꯕꯦꯁ ꯇꯧꯕ ꯂꯥꯜꯍꯧꯂꯨꯞ ꯑꯅꯤꯒꯤ ꯀꯗꯔꯁꯤꯡꯒ ꯃꯥꯌꯣꯛꯅꯈꯤꯕ ꯂꯩꯕꯥꯛ ꯑꯁꯤꯒꯤ ꯑꯋꯥꯡ ꯅꯣꯡꯄꯣꯛ ꯁ꯭ꯇꯦꯠꯁꯤꯡꯒ ꯂꯥꯜꯍꯧꯕꯁꯤꯡꯒꯤ ꯃꯥꯏꯀꯩꯗꯅ ꯃꯤꯑꯣꯏ ꯑꯍꯨꯝ ꯅꯣꯡꯃꯩꯅ ꯄꯥꯟꯗꯨꯅ ꯂꯩꯈꯤꯗ꯭ꯔꯦ, ꯑꯗꯨꯒ ꯑꯁꯣꯛꯄ ꯑꯃꯅ KNF-B ꯑꯃꯁꯨꯡ PDFꯀꯤ ꯀꯝꯕꯥꯏꯟ ꯇꯤꯝꯅ ꯐꯥꯔꯒ ꯄꯨꯈ꯭ꯔꯦ ꯍꯥꯏꯔꯤ꯫ ꯂꯥꯜꯍꯧꯂꯨꯞ ꯃꯁꯦꯜ ꯈꯣꯛꯊꯣꯛꯅꯕꯒꯤ ꯄꯥꯎ ꯍꯦꯛ ꯐꯪꯕꯒ ꯃ꯭ꯌꯥꯟꯃꯥꯔꯒꯤ ꯃꯤꯂꯤꯇꯔꯤ ꯈꯨꯟꯇꯥꯒꯤ ꯂꯥꯟꯃꯤꯁꯤꯡ ꯆꯪꯁꯤꯜꯂꯛꯇꯨꯅ ꯃꯈꯣꯏꯒꯁꯨ KNF-B ꯑꯃꯗꯤ PDFꯀ ꯑꯣꯟꯁꯤꯟꯅꯗꯨꯅ ꯃꯈꯥ ꯇꯥꯅ ꯈꯨꯠꯊꯣꯛꯅꯈꯤ ꯍꯥꯏꯔꯤ꯫ ꯃꯈꯥ ꯆꯠꯊꯔꯛꯄ ꯊꯧꯗꯣꯛ ꯑꯁꯤꯗ ꯃꯤꯂꯤꯇꯔꯤ ꯈꯨꯟꯇꯥꯒꯤ ꯂꯥꯟꯃꯤꯁꯤꯡꯅ KNF-B ꯑꯃꯁꯨꯡ PDFꯀꯤ ꯀꯦꯗꯔꯁꯤꯡꯗꯒꯤ ꯅꯣꯡꯃꯩ ꯇꯔꯨꯛ ꯃꯨꯟꯈꯤꯕꯒ ꯂꯣꯏꯅꯅ PDFꯀꯤ ꯃꯤꯑꯣꯏ ꯃꯔꯤ ꯃꯈꯣꯏꯒꯤ ꯃꯈꯨꯠꯇ ꯁꯤꯔꯒ ꯈꯔꯅ ꯑꯁꯣꯛ ꯑꯄꯟ ꯅꯪꯈꯤ ꯍꯥꯏꯔꯤ꯫ ꯁꯤꯂꯣꯡꯒꯤ ꯃꯅꯨꯡ ꯆꯟꯅ ꯂꯩꯕ ꯎꯝꯁꯣꯁꯨꯟꯗꯒꯤ ꯗ꯭ꯔꯒ ꯄꯨꯊꯣꯛ ꯄꯨꯁꯤꯟ ꯇꯧꯔꯝꯕ ꯃꯤꯑꯣꯏ ꯃꯔꯤ ꯗ꯭ꯔꯒꯀ ꯀꯣꯟꯅꯅ ꯄꯨꯂꯤꯁꯅ ꯐꯥꯒꯠꯈ꯭ꯔꯦ ꯍꯥꯏꯅ ꯔꯤꯄꯣꯔꯠ ꯑꯃꯅ ꯍꯥꯏꯔꯤ꯫ ꯃꯈꯣꯏꯁꯤꯡ ꯑꯗꯨꯗꯤ ꯑꯜꯇꯤꯃꯥ ꯈꯥꯇꯨꯟ, ꯆꯍꯤ 27, ꯒꯨꯜꯁꯥ ꯕꯦꯒꯝ, ꯆꯍꯤ 30, ꯖꯨꯂꯤꯃꯥ ꯈꯥꯇꯨꯟ, ꯆꯍꯤ 28, ꯑꯃꯤꯠ ꯁꯨꯔꯖ ꯃꯁꯤ, ꯆꯍꯤ 25 ꯀꯧꯏ ꯍꯥꯏꯔꯤ꯫ ꯍꯥꯏꯔꯤꯕ ꯃꯤꯑꯣꯏꯁꯤꯡ ꯑꯁꯤꯅ ꯁꯥꯄꯣꯟꯒꯤ ꯕꯣꯛꯁ ꯑꯃꯗ ꯒ꯭ꯔꯥꯝ 19.04 ꯂꯨꯝꯕ ꯍꯦꯔꯣꯏꯟ ꯄꯥꯎꯗꯔꯅꯤ ꯍꯥꯏꯅ ꯆꯤꯡꯅꯕ ꯄꯣꯠꯁꯛ ꯍꯥꯞꯇꯨꯅ ꯄꯨꯔꯝꯕꯅꯤ ꯍꯥꯏꯔꯤ꯫ ꯃꯁꯤꯒ ꯂꯣꯏꯅꯅ ꯃꯣꯕꯥꯏꯜ ꯐꯣꯟ ꯃꯉꯥ ꯑꯃꯗꯤ ꯂꯨꯄꯥ 81,610ꯒꯤ ꯁꯦꯟꯐꯝ ꯑꯃꯁꯨ ꯐꯥꯒꯠꯈꯤ ꯍꯥꯏꯔꯤ꯫ ꯀꯦꯁ ꯑꯁꯤ ꯁꯗꯥꯔ ꯄꯨꯂꯤꯁ ꯁ꯭ꯇꯦꯁꯟꯗ ꯔꯦꯖꯤꯁꯇꯔ ꯇꯧꯈ꯭ꯔꯦ꯫ ꯍꯧꯖꯤꯛ ꯊꯤꯕ ꯍꯨꯝꯕꯒꯤ ꯊꯕꯛ ꯆꯠꯊꯔꯤ ꯍꯥꯏꯅ ꯁꯣꯔꯁ ꯑꯁꯤꯅ ꯃꯈꯥ ꯇꯥꯔꯤ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯏꯝꯐꯥꯜ ꯖꯤꯔꯤꯕꯥꯝ ꯔꯦꯜꯋꯦꯒꯤ ꯏꯟꯐ꯭ꯔꯥꯁ꯭ꯇ꯭ꯔꯛꯆꯔ ꯐꯒꯠꯍꯟꯗꯨꯅ ꯑꯊꯨꯕ ꯃꯇꯝꯗ ꯄ꯭ꯔꯣꯖꯦꯛ ꯑꯁꯤ ꯂꯣꯏꯁꯤꯟꯗꯨꯅ ꯃꯤꯌꯥꯝꯗ ꯁꯤꯟꯅꯅꯕꯒꯤ ꯃꯇꯥꯡꯗ ꯋꯥ ꯈꯟꯅꯈ꯭ꯔꯦ꯫ Reconnaissance Missions to Chandel and Ukhrul on Abrogation of FMR ꯍꯥꯏꯕ ꯀꯦꯝꯄꯦꯟ ꯃꯅꯨꯡ ꯆꯟꯅ ꯕꯣꯔꯗꯔ ꯌꯦꯡꯁꯤꯟꯈ꯭ꯔꯦ꯫ PM Vishwakarma ꯁ꯭ꯀꯤꯝꯒꯤ ꯃꯇꯥꯡꯗ ꯈꯟꯅ ꯅꯩꯅꯕꯒꯤ ꯊꯧꯔꯝ KVK Bishnupur ꯎꯠꯂꯧꯗ ꯄꯥꯡꯊꯣꯛꯈ꯭ꯔꯦ꯫ ꯁꯦꯀ꯭ꯌꯨꯔꯤꯇꯤ ꯐꯣꯔꯁꯦꯁꯀꯤ ꯑꯣꯄꯔꯦꯁꯟꯁꯤꯡꯗ ꯕꯣꯝ ꯌꯥꯎꯅ ꯈꯨꯠꯂꯥꯏ ꯀꯌꯥ ꯐꯥꯒꯠꯄ ꯉꯝꯈ꯭ꯔꯦ꯫ ꯄꯨꯂꯤꯁꯅ ꯀꯛꯆꯤꯡꯒꯤ ꯌꯨꯀꯣ ꯕꯦꯡꯛ ꯂꯨꯠ ꯇꯧꯕꯗ ꯆꯦꯟꯅꯕ ꯃꯤꯑꯣꯏ ꯐꯥꯔꯦ꯫ ꯑꯃꯗꯤ ꯍꯧꯈꯤꯕ ꯄꯨꯡ 24ꯗꯁꯨ ꯑꯅꯧꯕ ꯄꯣꯖꯤꯇꯤꯚ ꯀꯦꯁ 60, ꯑꯄꯨꯟꯕ ꯗꯦꯡꯒꯤꯒꯤ ꯄꯣꯖꯤꯇꯤꯚ ꯀꯦꯁ 1783 ꯁꯨꯈ꯭ꯔꯦ꯫ ꯍꯧꯖꯤꯛꯀꯤ ꯑꯣꯏꯅ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫ ꯑꯩ ꯍꯧꯖꯤꯛꯇ ꯂꯣꯏꯔꯛꯄꯗ ꯂꯣꯟ ꯈꯣꯏꯔꯤꯔꯣ?